ꯏꯝꯐꯥꯜ ꯏꯁꯀꯤ ꯃꯣꯏꯔꯥꯡꯈꯣꯝ ꯑꯋꯥꯡ ꯂꯩꯀꯥꯏꯗꯒꯤ ꯆꯍꯤ 19ꯗ ꯉꯥꯏꯔꯤꯕ ꯂꯥꯏꯁ꯭ꯔꯝ ꯃꯥꯂꯦꯝꯉꯥꯟꯕ ꯍꯥꯠꯄꯗ ꯆꯦꯟꯅꯕꯅꯤ ꯍꯥꯏꯕ ꯃꯤꯑꯣꯏ ꯑꯅꯤ ꯃꯅꯤꯄꯨꯔ ꯄꯨꯂꯤꯁꯅ ꯐꯥꯅꯅꯕ ꯀꯟꯅ ꯍꯣꯠꯅꯔꯤ꯫ ꯐꯥꯕ ꯉꯝꯗ꯭ꯔꯤꯕ ꯃꯤꯑꯣꯏ ꯑꯅꯤ ꯄꯨꯂꯤꯁꯅ ꯋꯥꯟꯇꯦꯗ ꯂꯥꯎꯊꯣꯛꯈ꯭ꯔꯦ꯫ ꯄꯨꯂꯤꯁꯅ ꯋꯥꯟꯇꯦꯗ ꯂꯥꯎꯊꯣꯛꯈ꯭ꯔꯕ ꯃꯤꯑꯣꯏ ꯑꯅꯤ ꯑꯗꯨꯗꯤ ꯁꯒꯣꯜꯃꯥꯡ ꯇꯥꯏꯒꯔ ꯀꯦꯝꯞ ꯚꯤꯂꯦꯖꯇꯒꯤ ꯊꯥꯡꯖꯝ ꯊꯧꯉꯝꯕ ꯃꯩꯇꯩ, ꯆꯍꯤ 26, ꯑꯃꯗꯤ ꯁꯒꯣꯜꯃꯥꯡ ꯂꯝꯕꯣꯏꯈꯨꯜ ꯃꯈꯥ ꯂꯩꯀꯥꯏꯗꯒꯤ ꯍꯨꯏꯅꯤꯡꯁꯨꯝꯕꯝ ꯄꯣꯏꯔꯩꯉꯥꯟꯕ ꯑꯦꯂꯥꯏꯁ ꯑꯃꯤꯠꯂꯥꯡ, ꯆꯍꯤ 31ꯅꯤ꯫ ꯍꯥꯏꯔꯤꯕ ꯃꯤꯑꯣꯏ ꯑꯅꯤ ꯑꯁꯤꯒꯤ ꯃꯔꯤ ꯃꯈꯣꯡ ꯈꯪꯕꯁꯤꯡꯅ SP control room Imphal ꯏꯁꯀꯤ ꯃꯣꯕꯥꯏꯜ ꯅꯝꯕꯔ 7085368633ꯗ ꯄꯥꯎ ꯄꯤꯔꯛꯅꯕ ꯄꯥꯎꯖꯦꯜ ꯑꯃꯒ ꯂꯣꯏꯅꯅ ꯃꯈꯣꯏ ꯑꯅꯤꯒꯤ ꯃꯔꯤ ꯃꯈꯣꯡ ꯄꯤꯕ ꯉꯝꯕ ꯃꯤꯑꯣꯏꯗ ꯃꯇꯤꯛ ꯆꯥꯕ ꯃꯅꯥ ꯄꯤꯒꯅꯤ ꯍꯥꯏꯔꯤ꯫ ꯂꯣꯏꯅꯅ ꯀꯔꯤꯒꯨꯝꯕ ꯍꯥꯏꯔꯤꯕ ꯃꯤꯑꯣꯏ ꯑꯅꯤ ꯑꯁꯤꯕꯨ ꯆꯪꯖꯐꯝ ꯄꯤꯔꯝꯕ ꯇꯥꯔꯕꯗꯤ BNS ꯑꯦꯛꯀꯤ ꯁꯦꯛꯁꯟ 249 ꯀ꯭ꯂꯣꯖ A, UAPA ꯑꯦꯛꯀꯤ ꯁꯦꯛꯁꯟ 19 ꯃꯈꯥꯗ ꯆꯩꯔꯥꯛ ꯄꯤꯒꯅꯤ ꯍꯥꯏꯔꯤ꯫